ꯌꯨꯅꯤꯚꯔꯁꯦꯜ ꯚꯤꯖꯟ ꯏꯁꯣꯛ ꯃꯅꯤꯄꯨꯔꯒꯤ ꯁꯦꯅꯤꯌꯔ ꯑꯥꯔꯇꯤꯁ ꯀꯝ ꯄ꯭ꯔꯗ꯭ꯌꯨꯁꯔ ꯑꯣꯏꯔꯤꯕ ꯑꯥꯔꯠ ꯑꯦꯟ ꯀꯜꯆꯔ ꯇꯦꯛꯅꯣꯂꯣꯖꯤꯒꯤ ꯂꯝꯗ ꯅꯦꯁꯅꯦꯜ ꯑꯃꯁꯨꯡ ꯏꯟꯇꯔꯅꯦꯁꯅꯦꯜꯒꯤ ꯊꯥꯛꯇ ꯃꯅꯥ ꯀꯌꯥꯔꯛ ꯐꯪꯂꯛꯈ꯭ꯔꯕ, ꯁ꯭ꯄꯣꯔꯠꯀꯤ ꯂꯝꯗ ꯀꯣꯡꯐꯨ ꯑꯃꯗꯤ ꯀꯤꯛ ꯕꯣꯛꯁꯤꯡꯒꯤ ꯕ꯭ꯂꯦꯛ ꯕꯦꯜꯠ, ꯅꯦꯁꯅꯦꯜ ꯖꯖ ꯑꯗꯨꯒ ꯃꯤꯁꯇꯔ ꯔꯣꯀꯤ ꯃꯤꯡꯊꯣꯜ ꯂꯧꯈ꯭ꯔꯕ, ꯍꯧꯖꯤꯛꯅ Indian Institute of Technology, IIT ꯔꯣꯀꯤꯗ associate professor ꯑꯣꯏꯅ ꯊꯧ ꯄꯨꯔꯤꯕ ꯗꯣꯛꯇꯔ G.D. ꯔꯥꯟꯁꯤꯆꯨꯟ RN alias ꯔꯟꯖꯟꯗ institute ꯑꯁꯤꯒꯤ ꯕꯣꯔꯗ ꯑꯣꯐ ꯀꯟꯚꯦꯅꯔꯁ ꯆꯤꯌꯔꯃꯦꯟ ꯁꯦꯂꯦꯛꯁꯟ ꯀꯃꯤꯇꯤꯅ ꯄ꯭ꯔꯣꯐꯦꯁꯔ ꯑꯣꯏꯅ ꯈꯜꯂꯛꯄꯗ ꯌꯨꯅꯤꯚꯔꯁꯦꯜ ꯚꯤꯖꯟ ꯏꯁꯣꯛꯀꯤ ꯗꯤꯔꯦꯛꯇꯔ ꯗꯣꯛꯇꯔ H. ꯔꯣꯃꯦꯟꯅ ꯊꯥꯗꯣꯔꯛꯄ ꯆꯦꯔꯣꯜ ꯑꯃꯗ ꯊꯥꯒꯠꯄ ꯐꯣꯡꯗꯣꯔꯛꯂꯤ꯫ ꯁꯦꯟꯇ꯭ꯔꯦꯜ ꯕꯣꯔꯗ ꯑꯣꯐ ꯗꯥꯏꯔꯦꯛ ꯇꯦꯛꯁꯦꯁꯅ ꯆꯥꯏꯅꯥꯒꯤ ꯀꯝꯄꯦꯅꯤ ꯀꯌꯥ ꯌꯥꯎꯅ ꯁꯦꯜ ꯊꯥꯗꯣꯛ ꯊꯥꯖꯤꯟ ꯇꯧꯕꯗ ꯆꯦꯟꯅꯕ ꯍꯋꯥꯂꯥ ꯑꯣꯄꯔꯦꯁꯟ ꯑꯃ ꯆꯠꯊꯕꯗ ꯊꯨꯒꯥꯏꯕ ꯉꯝꯈ꯭ꯔꯦ꯫ IT ꯗꯤꯄꯥꯔꯠꯃꯦꯟꯠꯇꯒꯤ ꯐꯪꯕ ꯄꯥꯎꯒꯤ ꯂꯤꯈꯨꯟ ꯑꯃꯒꯤ ꯃꯇꯨꯡ ꯏꯟꯅ, ꯆꯥꯏꯅꯥꯒꯤ ꯀꯝꯄꯦꯅꯤꯁꯤꯡꯅ ꯅꯦꯠꯋꯥꯔꯛ ꯑꯁꯤꯕꯨ ꯁꯤꯖꯤꯟꯅꯗꯨꯅ ꯏꯟꯗꯤꯌꯥꯗꯒꯤ ꯆꯥꯏꯅꯥꯗ ꯁꯦꯟꯐꯝ ꯀꯌꯥ ꯊꯥꯗꯣꯛꯄꯒꯤ ꯊꯕꯛ ꯀꯌꯥ ꯂꯣꯟꯅ ꯆꯠꯊꯔꯝꯕꯅꯤ ꯍꯥꯏꯔꯤ꯫ ꯑꯣꯄꯔꯦꯁꯟ ꯑꯁꯤꯒꯤ ꯃꯅꯨꯡ ꯆꯟꯅ ꯁꯦꯟꯇ꯭ꯔꯦꯜ ꯕꯣꯔꯗ ꯑꯣꯐ ꯗꯥꯏꯔꯦꯛ ꯇꯦꯛꯁꯦꯁꯀꯤ ꯑꯣꯐꯤꯁꯤꯌꯦꯜꯁꯤꯡꯅ ꯗꯦꯜꯂꯤ, ꯒꯥꯖꯤꯌꯥꯕꯥꯗ ꯑꯃꯗꯤ ꯒꯨꯔꯨꯒ꯭ꯔꯥꯝꯗ ꯊꯤꯕ ꯍꯨꯝꯕꯒꯤ ꯊꯕꯛ ꯆꯠꯊꯈꯤꯕꯒ ꯂꯣꯏꯅꯅ ꯊꯕꯛ ꯑꯁꯤꯗ ꯆꯦꯟꯅꯕ ꯆꯥꯏꯅꯥ ꯃꯆꯥ ꯑꯃ ꯐꯥꯒꯠꯄ ꯉꯝꯈ꯭ꯔꯦ꯫ ꯆꯥꯔꯂꯤ ꯐꯥꯡ ꯀꯧꯕ ꯃꯤꯁꯛ ꯑꯁꯤꯅ ꯃꯅꯤꯄꯨꯔꯗꯒꯤ ꯏꯁꯨ ꯇꯧꯔꯛꯄ ꯁꯥꯖꯤꯟꯅꯕ ꯏꯟꯗꯤꯌꯟ ꯄꯥꯁꯄꯣꯔꯠ ꯑꯃ ꯄꯥꯏꯗꯨꯅ ꯁꯦꯜ ꯊꯥꯗꯣꯛ ꯊꯥꯖꯤꯟ ꯇꯧꯕꯒꯤ ꯊꯕꯛ ꯑꯁꯤ ꯆꯠꯊꯔꯝꯕꯅꯤ꯫ ꯃꯍꯥꯛꯅ ꯇꯣꯉꯥꯟ ꯇꯣꯉꯥꯟꯕ ꯃꯤꯡꯁꯤꯡꯗ ꯕꯦꯡꯛ ꯑꯦꯀꯥꯎꯟꯠ 8ꯗꯒꯤ 10 ꯐꯥꯎꯕ ꯏꯟꯗꯤꯌꯥꯗ ꯍꯥꯡꯗꯨꯅ ꯀ꯭ꯔꯣꯔ 300 ꯍꯦꯟꯅ ꯈꯣꯝꯒꯠꯇꯨꯅ ꯃꯄꯥꯟ ꯂꯝꯁꯤꯡꯗ ꯊꯥꯗꯣꯛꯅꯕ ꯊꯕꯛ ꯆꯠꯊꯔꯝꯈꯤ ꯍꯥꯏꯔꯤ꯫ ꯏꯟꯗꯤꯌꯥꯗ ꯈ꯭ꯋꯥꯏꯗꯒꯤ ꯀꯣꯔꯣꯅꯥꯅ ꯁꯣꯛꯍꯜꯂꯕ ꯁ꯭ꯇꯦꯠ 10ꯒꯤ ꯆꯤꯐ ꯃꯤꯅꯤꯁꯇꯔꯁꯤꯡꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯚꯤꯗꯤꯑꯣ ꯀꯟꯐꯔꯦꯟꯁꯀꯤ ꯈꯨꯠꯊꯥꯡꯗ ꯋꯥꯔꯤ ꯁꯥꯟꯅꯗꯨꯅ ꯂꯥꯏꯅꯥ ꯂꯥꯏꯆꯠ ꯑꯁꯤ ꯃꯇꯧ ꯀꯔꯝꯅ ꯉꯥꯛꯊꯣꯛꯅꯕ ꯍꯣꯠꯅꯒꯗꯒꯦ, ꯂꯣꯏꯅꯅ ꯇꯦꯁ ꯇꯧꯕꯒꯤ ꯆꯥꯡ ꯍꯦꯟꯒꯠꯍꯟꯒꯗꯒꯦ ꯍꯥꯏꯕꯒꯤ ꯃꯇꯥꯡꯗ ꯋꯥ ꯈꯟꯅꯈ꯭ꯔꯦ꯫ ꯄ꯭ꯔꯥꯏꯝ ꯃꯤꯅꯤꯁꯇꯔꯅ ꯍꯥꯏ ꯃꯗꯨꯗꯤ ꯍꯥꯏꯔꯤꯕ ꯁ꯭ꯇꯦꯠ 10 ꯑꯁꯤꯅ ꯀꯣꯔꯣꯅꯥ ꯚꯥꯏꯔꯁ ꯊꯦꯡꯅꯕ ꯉꯝꯂꯒꯗꯤ ꯏꯟꯗꯤꯌꯥ ꯄꯨꯝꯕꯅ ꯂꯥꯏꯅꯥ ꯑꯁꯤꯗꯒꯤ ꯏꯔꯥꯏ ꯂꯥꯏꯅ ꯉꯥꯛꯊꯣꯛꯄ ꯉꯝꯍꯜꯂꯒꯅꯤ꯫ ꯑꯩꯈꯣꯏ ꯈꯨꯗꯤꯡꯃꯛꯅ ꯄꯣꯖꯤꯇꯤꯚ ꯑꯣꯏꯔꯦ ꯍꯥꯏꯕ ꯃꯤꯑꯣꯏꯁꯤꯡ ꯑꯗꯨꯒ ꯅꯛꯅ ꯁꯝꯅꯔꯨꯕ ꯃꯤꯑꯣꯏꯁꯤꯡ ꯊꯤꯗꯣꯛꯇꯨꯅ ꯄꯨꯡ 72ꯒꯤ ꯃꯅꯨꯡꯗ ꯃꯈꯣꯏꯕꯨ ꯀꯣꯚꯤꯗ-19 ꯇꯦꯁ ꯇꯧꯊꯣꯛꯅꯕ ꯊꯕꯛ ꯄꯥꯏꯈꯠꯅꯕꯒꯤ ꯋꯥꯐꯝꯁꯨ ꯃꯣꯗꯤꯅ ꯁ꯭ꯇꯦꯠ 10ꯒꯤ ꯆꯤꯐ ꯃꯤꯅꯤꯁꯇꯔꯁꯤꯡꯗ ꯊꯝꯈꯤ꯫ ꯉꯁꯤ ꯑꯉꯟꯕ ꯁꯔꯨꯛꯇ ꯖꯝꯃꯨ ꯑꯃꯗꯤ ꯀꯥꯁꯃꯤꯔꯒꯤ ꯄꯨꯜꯋꯥꯃꯥꯗ ꯁꯦꯀ꯭ꯌꯨꯔꯤꯇꯤ ꯐꯣꯔꯁꯀ ꯈꯨꯠ ꯊꯣꯛꯅꯕꯒꯤ ꯊꯧꯗꯣꯛ ꯑꯃꯗ ꯂꯥꯟꯃꯤ ꯑꯃ ꯌꯥꯎꯅ ꯂꯥꯜꯍꯧꯕ ꯑꯃ ꯁꯤꯈ꯭ꯔꯦ꯫ ꯊꯧꯗꯣꯛ ꯑꯁꯤ ꯁꯦꯀ꯭ꯌꯨꯔꯤꯇꯤ ꯐꯣꯔꯁꯁꯤꯡꯅ ꯊꯤꯕ ꯍꯨꯝꯕꯒꯤ ꯊꯕꯛ ꯑꯃ ꯄꯨꯜꯋꯥꯃꯥꯒꯤ ꯀꯥꯝꯔꯥꯖꯤꯄꯣꯔꯥꯗ ꯆꯠꯊꯕꯗ ꯂꯥꯜꯍꯧꯕꯒꯤ ꯃꯥꯏꯀꯩꯗꯒꯤ ꯅꯣꯡꯃꯩ ꯀꯥꯞꯊꯣꯔꯛꯄꯗ ꯑꯥꯔꯃꯤꯒꯤ ꯃꯤꯑꯣꯏ ꯑꯅꯤ ꯁꯣꯛꯈꯤ꯫ ꯑꯥꯔꯃꯤ ꯄꯔꯁꯅꯦꯜ ꯑꯗꯨꯒꯤ ꯃꯅꯨꯡꯗ ꯑꯃꯗꯤ ꯃꯐꯝ ꯑꯗꯨꯃꯛꯇꯗ ꯂꯩꯈꯤꯗ꯭ꯔꯦ, ꯑꯃꯅ ꯁꯣꯛꯄꯗꯒꯤ ꯑꯥꯔꯃꯤꯒꯤ ꯍꯣꯁꯄꯤꯇꯥꯜꯗ ꯂꯥꯌꯦꯡ ꯆꯠꯊꯅꯕ ꯄꯨꯈ꯭ꯔꯦ꯫ ꯊꯧꯗꯣꯛ ꯑꯗꯨꯗ ꯂꯩꯈꯤꯗ꯭ꯔꯕ ꯂꯥꯜꯍꯧꯕ ꯑꯗꯨꯒꯤ ꯃꯁꯛ ꯃꯃꯤꯡ ꯍꯧꯖꯤꯛ ꯐꯥꯎꯕ ꯈꯪꯗꯣꯛꯄꯗꯤ ꯉꯝꯗ꯭ꯔꯤ ꯍꯥꯏꯅ ꯀꯥꯁꯃꯤꯔ ꯖꯣꯟꯒꯤ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯌꯨꯅꯥꯏꯇꯦꯗ ꯁ꯭ꯇꯦꯠꯀꯤ ꯍꯟꯗꯛ ꯄꯥꯡꯊꯣꯛꯀꯗꯧꯔꯤꯕ ꯑꯅꯧꯕ ꯄ꯭ꯔꯁꯤꯗꯦꯟꯠ ꯈꯟꯅꯕꯒꯤ ꯃꯤꯈꯜ ꯑꯁꯤꯗ ꯗꯦꯃꯣꯀ꯭ꯔꯦꯇꯤꯛ ꯄꯥꯔꯇꯤꯒꯤ ꯃꯤꯍꯨꯠ ꯑꯣꯏꯅ ꯃꯤꯈꯜ ꯊꯦꯡꯅꯒꯗꯧꯔꯤꯕ ꯖꯣ ꯕꯤꯗꯦꯟꯅ ꯏꯟꯗꯤꯌꯥ ꯃꯆꯥ ꯑꯃꯒꯤ ꯃꯆꯥꯅꯨꯄꯤ ꯑꯣꯏꯔꯤꯕꯤ ꯁꯤꯅꯦꯇꯔ ꯀꯃꯂꯥ ꯍꯥꯔꯤꯁꯄꯨ ꯚꯥꯏꯁ ꯄ꯭ꯔꯁꯤꯗꯦꯟꯠ ꯑꯣꯏꯅ ꯈꯟꯅꯕ ꯂꯥꯎꯊꯣꯛꯈ꯭ꯔꯦ꯫ ꯀꯃꯂꯥ ꯍꯥꯔꯤꯁ ꯍꯧꯖꯤꯛ ꯍꯧꯖꯤꯛ ꯀꯥꯂꯤꯐꯣꯔꯅꯤꯌꯥꯗꯒꯤ ꯌꯨ.ꯑꯦꯁ.ꯀꯤ ꯁꯤꯅꯦꯇꯔ ꯑꯣꯏꯅ ꯊꯕꯛ ꯄꯨꯔꯤ꯫ ꯍꯥꯟꯅꯒꯤ ꯌꯨ.ꯑꯦꯁ.ꯀꯤ ꯄ꯭ꯔꯁꯤꯗꯦꯟꯠ ꯑꯣꯏꯔꯝꯕ ꯕꯔꯥꯛ ꯑꯣꯕꯥꯃꯥꯅ ꯀꯃꯂꯥ ꯍꯥꯔꯤꯁ ꯑꯁꯤ ꯀꯔꯤꯒꯨꯝꯕ ꯑꯅꯧꯕ ꯊꯕꯛ ꯈꯔ ꯇꯧꯔꯛꯀꯗꯕ ꯃꯤꯁꯛ ꯑꯃꯅꯤ ꯍꯥꯏꯅ ꯁꯤꯡꯊꯥꯔꯤ꯫ ꯀꯔꯤꯒꯨꯝꯕ ꯀꯃꯂꯥ ꯍꯥꯔꯤꯁꯄꯨ ꯌꯨ.ꯑꯦꯁ.ꯀꯤ ꯚꯥꯏꯁ ꯄ꯭ꯔꯁꯤꯗꯦꯟꯠ ꯑꯣꯏꯅ ꯈꯜꯂꯛꯄ ꯇꯥꯔꯕꯗꯤ, ꯃꯍꯥꯛꯄꯨ ꯌꯨ.ꯑꯦꯁ.ꯀꯤ ꯑꯣꯏꯅ ꯑꯍꯥꯟꯕ ꯚꯥꯏꯁ ꯄ꯭ꯔꯁꯤꯗꯦꯟꯠ ꯑꯣꯏꯔꯛꯄ ꯑꯍꯥꯟꯕ ꯅꯨꯄꯤ ꯑꯣꯏꯔꯒꯅꯤ, ꯂꯣꯏꯅꯅ ꯏꯟꯗꯤꯌꯟ ꯑꯃꯦꯔꯤꯀꯟ ꯑꯃꯗꯤ ꯑꯐ꯭ꯔꯤꯀꯟ ꯚꯥꯏꯁ ꯄ꯭ꯔꯁꯤꯗꯦꯟꯠ ꯑꯣꯏꯔꯒꯅꯤ꯫